ꯅꯪꯅ ꯈꯤꯇꯪ ꯑꯋꯥꯕ ꯂꯩꯕ ꯃꯇꯝꯗ ꯑꯩꯅ ꯍꯦꯟꯅ ꯋꯥꯖꯕꯅꯦ. ꯅꯪꯒꯤ ꯄꯨꯝꯅꯃꯛ ꯑꯩꯗꯅ ꯑꯣꯏꯖꯅꯤꯡꯉꯦ. ꯑꯗꯨꯒꯤ ꯑꯌꯥꯕꯗꯤ ꯅꯪꯅ ꯏꯐꯝꯗ ꯄꯤꯕꯤꯗ꯭ꯔꯤꯁꯦ ꯑꯩꯒꯤ ꯀꯔꯤ ꯑꯋꯥꯠꯄ ꯂꯩꯕꯅꯅꯣ? ꯍꯧꯈꯤꯕ ꯋꯥ ꯄꯨꯊꯣꯛꯑꯒ ꯉꯥꯡꯕꯒꯤ ꯃꯊꯧ ꯇꯥꯗꯦꯅ. ꯑꯩꯅ ꯍꯥꯏꯔꯤꯁꯦ ꯅꯪ ꯒ꯭ꯌꯥꯟ ꯇꯥꯗ꯭ꯔ ꯃꯥꯜꯂꯦ. ꯑꯩ ꯅꯪꯒ ꯂꯥꯞꯅꯕ ꯄꯥꯝꯃꯦ. ꯀꯥꯏꯅꯔꯁꯦ ꯍꯥꯏꯕꯅꯦ. ꯅꯪꯒꯤ ꯆꯣꯔꯣꯜꯗꯣ ꯇꯥꯒꯦꯅ ꯂꯥꯛꯄ ꯅꯠꯇꯦ. ꯇꯥꯃꯣꯆꯥ, ꯅꯪꯒꯤ ꯄꯨꯛꯆꯦꯜꯁꯦ ꯑꯁꯨꯝꯅ ꯑꯣꯜꯂꯛꯀꯅꯤ ꯈꯜꯂꯨꯗꯕꯅꯦ. ꯐꯔꯦ, ꯀꯩꯒꯨꯝꯕ ꯑꯩꯅ ꯂꯩꯈꯤꯗꯕ ꯃꯇꯝꯗ ꯇꯥꯃꯣꯆꯥꯅ ꯑꯩꯕꯨ ꯈꯤꯇꯪꯗ ꯑꯣꯏꯔꯕꯁꯨ ꯅꯨꯡꯁꯤꯈꯤꯕ ꯇꯥꯔꯕꯗꯤ ꯑꯩꯒꯤ ꯃꯣꯡꯐꯝ ꯊꯛꯇ ꯂꯩ ꯃꯅꯥ ꯑꯃꯠꯇ ꯑꯣꯏꯔꯁꯨ ꯀꯠꯄꯤꯔꯛꯎꯀꯣ. ꯃꯗꯨꯅ ꯄꯨꯝꯅꯃꯛ ꯑꯄꯦꯟꯕ ꯑꯣꯏꯖꯔꯒꯦ.